ꯑꯣ ꯅꯠꯇ꯭ꯔꯒ ꯊꯥꯒꯤ ꯂꯥꯛꯏꯕ ꯇꯣꯂꯣꯞ ꯌꯥꯝꯅ ꯁꯨꯐꯝꯁꯦ ꯁꯤ ꯄꯥꯝꯃꯨꯕꯒꯤꯔ ꯃꯈꯣꯏꯅ ꯁꯔꯀꯥꯔ ꯑꯃꯗꯤ ꯂꯩꯕꯥꯛꯁꯤ ꯅꯤꯡꯉꯔꯣꯏ ꯑꯩꯈꯣꯏꯅ ꯁꯔꯀꯥꯔꯒꯤ ꯄꯥꯏ ꯑꯣꯏꯖꯅꯕꯅꯤ ꯍꯥꯏꯕ ꯑꯣꯏꯔꯒꯅ ꯒ꯭ꯔꯦꯗ 3ꯗꯒꯤ ꯀꯣꯀꯤꯅ ꯂꯤꯂꯤ ꯑꯃ ꯆꯠꯂꯒ ꯀꯣꯀꯤꯅ ꯑꯩꯈꯣꯏꯒꯤ ꯃꯩꯇꯩ ꯏꯆꯥ ꯑꯣꯏꯕꯁꯤꯡꯗ ꯃꯌꯨꯝ ꯃꯩ ꯊꯥꯗꯣꯔꯛꯄ ꯅꯣꯡꯃꯩ ꯀꯥꯞ ꯇꯥꯟꯅꯔꯛꯄ ꯑꯍꯤꯡꯁꯥ ꯁꯤꯖꯤꯟꯅꯔꯛꯄꯁꯦ ꯀꯣꯀꯤꯅ ꯇꯧꯔꯛꯄꯁꯦ ꯆꯨꯝꯃꯤ ꯑꯩꯈꯣꯏ ꯃꯩꯇꯩꯅ ꯂꯥꯟꯗꯦ ꯍꯥꯏꯕꯁꯤꯁꯨ ꯑꯩꯈꯣꯏ ꯒꯕꯔꯅꯔꯅ ꯃꯤꯌꯥꯝꯗ ꯈꯪꯍꯟꯖꯔꯕꯅꯤ ꯑꯩꯈꯣꯏꯅ ꯃꯈꯥ ꯇꯥꯅ ꯊꯝꯖꯔꯛꯄꯗꯤ ꯍꯧꯖꯤꯛ ꯑꯁꯨꯌꯥꯝ ꯀꯨꯏꯔꯕꯛꯇ ꯂꯥꯟ ꯂꯣꯏꯁꯤꯟꯗꯅ ꯊꯥ 4 ꯍꯦꯜꯂꯛꯄ ꯃꯇꯝꯗ ꯀꯣꯀꯤꯒ ꯃꯩꯇꯩꯒꯤ ꯂꯥꯟꯁꯤꯗ ꯁꯨꯝ ꯀꯨꯏꯊꯔꯒ ꯊꯝꯕ ꯅꯍꯥꯟꯅ ꯊꯥ ꯍꯧꯔꯛꯄꯗ ꯇꯥꯔꯤꯛ 3ꯗꯒꯤꯅ ꯅꯨꯃꯤꯠ 5-10ꯗ ꯂꯥꯟꯁꯤ ꯂꯣꯏꯁꯤꯟꯕ ꯌꯥꯕꯅꯦꯕ ꯃꯦꯟꯃꯥꯔꯗꯒꯤ ꯆꯪꯉꯛꯄ ꯔꯦꯐꯤꯖꯤ ꯀꯨꯀꯤ ꯃꯆꯥ ꯈꯔꯅ ꯑꯩꯈꯣꯏꯒꯤ ꯃꯩꯇꯩꯒꯤ ꯏꯄꯥ ꯏꯄꯨꯁꯤꯡꯅ ꯉꯝꯈꯩ ꯉꯥꯛꯇꯨꯅ ꯊꯝꯕꯤꯔꯝꯕ ꯂꯝ ꯄꯤꯌꯨ ꯂꯩꯒꯅꯤ ꯀꯥꯅ ꯍꯥꯏꯕꯁꯦ ꯅꯈꯣꯏ ꯀꯣꯀꯤ ꯃꯆꯥꯁꯤꯡ ꯈꯪꯑꯣꯏꯊꯣꯏꯗꯕ ꯃꯪꯂꯥꯟꯗ ꯈꯟꯕ ꯋꯥꯈꯟꯗꯣ ꯀꯥꯟꯅꯔꯣꯏ ꯅꯔꯝꯗꯝꯗ ꯍꯟꯅꯤꯡꯗ꯭ꯔꯒꯅꯦ ꯃꯤꯖꯣꯔꯥꯝꯗ ꯍꯟꯈ꯭ꯔꯣ ꯃꯤꯖꯣꯔꯥꯝꯗ ꯂꯩꯖꯈ꯭ꯔꯣ ꯑꯁꯤꯅ ꯃꯔꯝ ꯑꯣꯏꯗꯨꯅ ꯉꯁꯤ ꯏꯃꯥ ꯏꯕꯦꯟꯁꯤꯡꯁꯤꯅ ꯂꯝꯕꯤꯗ ꯊꯣꯛꯂꯛꯏꯕꯁꯦ ꯉꯝꯈꯩ ꯉꯥꯛꯏꯕ ꯏꯆꯥꯁꯤꯡꯒꯤꯅꯦ ꯏꯄꯥ ꯏꯄꯨꯅ ꯉꯝꯈꯩ ꯉꯥꯛꯑꯝꯕꯒꯨꯝꯅ ꯉꯥꯛꯇꯕ ꯌꯥꯗꯕꯅꯦ ꯃꯗꯨꯗ ꯆꯦꯟꯈꯤꯕ ꯏꯗꯣ ꯏꯆꯥꯁꯤꯡꯗꯨꯒꯤꯅꯦ ꯃꯁꯥꯗ ꯆꯣꯡꯍꯧꯕ ꯏꯈꯦꯡꯗꯣ ꯃꯥꯡꯗ꯭ꯔꯤꯕꯅ ꯃꯔꯝ ꯑꯣꯏꯗꯨꯅ ꯏꯆꯥꯁꯤꯡꯅ ꯉꯝꯈꯩ ꯉꯥꯛꯆꯕꯅꯤ ꯆꯥꯕ ꯃꯆꯦꯠ ꯇꯨꯝꯕ ꯃꯆꯦꯠ ꯉꯝꯈꯩ ꯉꯥꯛꯑꯒ ꯉꯥꯛꯆꯕꯅꯤ ꯍꯜꯂꯛꯄ ꯃꯇꯝꯗ ꯃꯣꯏ 5 ꯐꯥꯔꯒ ꯃꯈꯣꯏ ꯀꯨꯏꯅ ꯊꯝꯕꯤꯒꯅꯨ ꯃꯈꯣꯏꯗ ꯀꯔꯤꯒꯨꯝꯕ ꯀꯟꯗꯤꯁꯟ ꯑꯃꯠꯇ ꯌꯥꯎꯗꯅ ꯑꯊꯨꯕ ꯃꯇꯝꯗ ꯊꯥꯗꯣꯛꯇꯅ ꯃꯥꯒꯤ ꯃꯌꯨꯝꯗ ꯃꯤꯀꯨꯞ 4-5ꯗ ꯄꯣꯊꯥꯕ ꯐꯪꯍꯟꯕꯤꯌꯨ ꯃꯃꯥ ꯑꯣꯏꯕꯤ ꯃꯌꯥꯝꯅ ꯉꯁꯤꯒꯤ ꯂꯝꯕꯤꯗ ꯃꯤ ꯒꯥꯔꯤ ꯂꯥꯛꯑꯦꯅ ꯇꯨꯝꯕ ꯆꯥꯕ ꯆꯪꯗꯒꯩ ꯁꯣꯔꯣꯛꯇ ꯒꯥꯔꯤꯗ ꯇꯛꯈꯥꯏꯌꯨ ꯍꯥꯏꯗꯅ ꯁꯤꯕꯒꯤꯗꯅ ꯊꯣꯛꯂꯛꯏꯕ ꯃꯔꯝꯁꯦ ꯉꯝꯈꯩ ꯀꯥꯏꯕ ꯌꯥꯔꯣꯏ ꯃꯥꯂꯦꯝꯗ ꯂꯩꯔꯤꯛ ꯑꯃꯗ ꯃꯦꯟꯃꯥꯔ ꯃꯆꯥ ꯀꯣꯀꯤꯗ ꯔꯦꯐꯤꯖꯤ ꯀꯣꯀꯤꯗ ꯄꯤꯔꯣꯏ ꯍꯥꯏꯕꯒꯤ ꯋꯥꯔꯦꯞ ꯋꯥꯁꯛꯀ ꯂꯣꯏꯅꯅ ꯑꯩꯈꯣꯏ ꯉꯝꯈꯩꯒꯤꯗꯃꯛꯇꯗꯤ ꯏꯆꯥꯁꯤꯡꯅ ꯁꯣꯛꯄ ꯌꯥꯔꯣꯏ ꯃꯃꯥ ꯑꯣꯏꯕꯤ ꯀꯌꯥꯁꯨ ꯊꯋꯥꯏ ꯊꯥꯒꯅꯤ ꯍꯥꯏꯗꯨꯅ ꯃꯥꯂꯦꯝꯒꯤ ꯂꯝꯁꯦ ꯑꯣꯏꯊꯣꯛꯇꯦ ꯀꯣꯀꯤ ꯅꯨꯄꯤꯁꯤꯡꯁꯨ ꯀꯥꯟꯅꯔꯣꯏ ꯅꯈꯣꯏ ꯏꯟꯁꯤꯟꯒꯅꯨ ꯅꯈꯣꯏ ꯈꯣꯡꯕꯝ ꯍꯟꯗꯣꯛꯈ꯭ꯔꯒ ꯂꯩꯅꯤꯡꯕꯅ ꯂꯩꯅꯤꯡꯗꯕꯅ ꯀꯩꯅꯣꯗ ꯆꯠꯈ꯭ꯔꯣ ꯔꯦꯐꯤꯖꯤ ꯀꯨꯀꯤꯁꯤꯗ ꯑꯩꯈꯣꯏ ꯍꯟꯖꯈ꯭ꯔꯣ ꯅꯪꯒꯤ ꯅꯍꯥꯟꯐꯝ ꯃꯦꯟꯃꯥꯔꯗ ꯂꯩꯇ꯭ꯔꯒꯅ ꯃꯤꯖꯣꯔꯥꯝꯗ ꯇꯤꯟꯖꯈ꯭ꯔꯣ ꯃꯅꯤꯄꯨꯔꯁꯤꯗꯒꯤ ꯀꯥꯈꯤꯕ ꯑꯦꯁꯦꯝꯕ꯭ꯂꯤꯗ ꯌꯥꯎꯔꯝꯕ ꯅꯈꯣꯏ 10ꯅ ꯃꯤꯖꯣꯔꯥꯝꯗ ꯇꯥꯟꯅꯔ ꯂꯩꯔꯕꯅꯤꯅ ꯃꯤꯖꯣꯔꯥꯝꯗ ꯇꯤꯟꯕꯤꯈ꯭ꯔꯣ ꯑꯩꯈꯣꯏ ꯃꯅꯤꯄꯨꯔ ꯅꯨꯡꯉꯥꯏꯅ ꯇꯪꯗꯨ ꯂꯩꯇꯥꯅ ꯏꯪꯅ ꯆꯤꯛꯅ ꯂꯩꯖꯍꯧꯔꯒꯦ ꯑꯃꯅ ꯅꯨꯡꯁꯤꯖꯔꯕ ꯏꯔꯝꯗꯝꯁꯤꯗ ꯀꯥꯈꯤꯕ ꯑꯩꯈꯣꯏꯒꯤ ꯊꯝꯕꯥꯜ ꯍꯥꯏꯕ ꯄꯥꯛꯂꯕ ꯏꯁꯤꯡ ꯏꯌꯥꯏꯗ ꯁꯥꯠꯂꯤꯕ ꯊꯝꯕꯥꯜꯁꯦ ꯆꯥꯎꯕ ꯁꯥꯔꯦꯞ ꯐꯥꯗꯅ ꯃꯍꯩ ꯃꯁꯤꯡ ꯃꯇꯤꯛ ꯆꯥꯅ ꯍꯩꯔꯦ ꯈꯟꯗꯅ ꯏꯔꯣꯏꯔꯒ ꯍꯤꯛꯑꯒ ꯄꯥꯏꯔꯒ ꯗꯤꯜꯂꯤ ꯇꯥꯅ ꯄꯥꯏꯔꯒ ꯆꯠꯈꯤꯕ ꯃꯈꯣꯏꯅ ꯑꯩꯈꯣꯏꯒꯤ ꯏꯃꯥ ꯏꯕꯦꯟꯁꯤꯡꯁꯤ ꯅꯨꯃꯤꯠ 4-5ꯗ ꯂꯣꯏꯁꯤꯟꯒꯦ ꯏꯃꯥ ꯏꯕꯦꯟ ꯊꯣꯟꯒꯅꯨ ꯀꯥꯏꯅ ꯍꯥꯏꯔꯛꯄꯗꯣ ꯊꯣꯛꯏꯕ ꯃꯔꯝꯁꯦ ꯁꯨꯃꯥꯏꯅ ꯇꯧꯅ ꯑꯥꯔꯃꯤꯅ ꯑꯩꯈꯣꯏꯒꯤ ꯉꯥꯛꯏꯕ ꯊꯥꯔꯛꯏꯕꯁꯤꯡꯁꯤꯅ ꯑꯩꯈꯣꯏꯒꯤ ꯑꯃꯠꯇꯒꯤ ꯃꯤꯠꯌꯦꯡꯗ ꯌꯦꯡꯕꯤꯔꯝꯃꯒꯗꯤ ꯀꯔꯤꯒꯤ ꯏꯃꯥ ꯏꯕꯦꯟꯁꯤꯡ ꯃꯅꯤꯄꯨꯔꯒꯤ ꯏꯃꯥ ꯏꯕꯦꯟꯁꯤꯡꯅ ꯁꯥꯎꯒꯗ꯭ꯔꯣ ꯃꯈꯣꯏꯁꯨ ꯂꯝꯕꯤꯗ ꯉꯥꯏꯗꯅ ꯆꯥ ꯄꯤꯊꯛꯇꯅ ꯏꯁꯤꯡ ꯊꯛꯇꯅ ꯃꯈꯣꯏꯕꯨꯁꯨ ꯋꯦꯜꯀꯝ ꯇꯧꯒꯅꯤꯅ ꯃꯈꯣꯏꯅ ꯑꯔꯥꯟꯕ ꯋꯥꯈꯜ ꯑꯃꯗ ꯅꯥꯀꯜ ꯑꯃꯗ ꯇꯣꯡꯉꯒ ꯂꯩꯈꯤꯕꯒꯤ ꯁꯦꯡꯅ ꯃꯃꯤꯠ ꯍꯥꯏꯗꯣꯛꯄ ꯑꯦꯛꯖꯥꯝꯄꯜ ꯍꯟꯗꯛꯇ ꯃꯩꯔꯥ ꯄꯥꯏꯕꯤꯁꯤꯡꯗ ꯃꯣꯕꯣꯝ ꯀꯥꯞꯁꯤꯟꯕ ꯃꯤꯗꯤꯌꯥꯗ ꯀꯥꯞꯁꯤꯟꯕ ꯃꯗꯣ ꯃꯃꯥ ꯑꯣꯏꯕꯤꯁꯤꯡꯒꯤ ꯃꯤꯗꯤꯌꯥꯗ ꯁꯣꯛꯂꯛꯄꯗꯤ ꯍꯦꯟꯅ ꯁꯥꯎꯏ ꯍꯥꯏꯕꯁꯦ ꯈꯪꯒꯗꯕꯅꯤ ꯃꯊꯪꯗ ꯃꯤꯗꯤꯌꯥꯗ ꯍꯦꯟꯅ ꯁꯣꯛꯂꯛꯇꯦ ꯃꯃꯥ ꯀꯌꯥ ꯊꯋꯥꯏ ꯊꯥꯒꯅꯤ ꯁꯣꯛꯀꯅꯤ ꯈꯪꯒꯗꯕꯅꯤ